ꯃꯛꯇꯗ ꯃꯤꯠꯌꯦꯡ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯅꯤꯔꯃꯂꯥ ꯊꯥꯡꯖꯝꯅ ꯇꯔꯥꯝ ꯅꯣꯛꯆꯔꯤ ꯀꯣꯛꯅꯣꯅ ꯈꯨꯔꯨꯝꯖꯔꯤ ꯄꯨꯗꯨꯅ ꯂꯥꯛꯆꯔꯤꯕꯁꯤ ꯂꯥꯏꯚ ꯐꯣꯟ ꯄ꯭ꯔꯣꯒ꯭ꯔꯥꯝ ꯑꯃꯨꯛꯇ ꯐꯪꯗ꯭ꯔꯤꯕ ꯀꯣꯂꯔꯁꯤꯡꯒꯤ ꯊꯝꯖꯕ ꯊꯧꯔꯝ ꯑꯃꯅꯤ ꯊꯧꯔꯝ ꯑꯁꯤꯗ ꯁꯤꯖꯤꯟꯅꯖꯔꯤꯕ ꯃꯣꯕꯥꯏꯜ ꯅꯝꯕꯔ ꯑꯃꯨꯛꯇꯪ ꯅꯤꯡꯁꯤꯡꯖꯒꯦ 7005707808 ꯍꯥꯏꯔꯤꯕ ꯅꯝꯕꯔ ꯑꯁꯤꯗ ꯀꯣꯜ ꯇꯧꯕꯤꯗꯨꯅ ꯑꯗꯣꯝꯒꯤ ꯑꯄꯥꯝꯕ ꯏꯁꯩ ꯈꯟꯕꯒꯤ ꯈꯨꯗꯣꯡꯆꯥꯕ ꯊꯝꯖꯔꯤ ꯑꯃꯨꯛꯇꯪ ꯒꯟꯅ ꯅꯤꯡꯁꯤꯡꯖꯒꯦ 7005707808 ꯍꯥꯏꯔꯤꯕ ꯅꯝꯕꯔ ꯑꯁꯤꯗ ꯀꯣꯜ ꯇꯧꯕꯤꯗꯨꯅ ꯑꯃꯨꯛꯇ ꯐꯪꯗ꯭ꯔꯤꯕ ꯀꯣꯂꯔꯁꯤꯡꯅ ꯑꯄꯥꯝꯕ ꯏꯁꯩ ꯐꯤल्म इसे खनबगी खुदोंचाबा थमजरी ngasi अहानब कॉलर लोखचगे हेलो हेलो तराम नोकचरी मिंग लाइफम हाइबियू लमदिंग चरापुर थगी संगति माइबम इचे कई इसे खनबी दोइनो मेदाम इसे यम का जगह तो बनी इसे दे छिमा जम थाम तान इबा गुरु मयूं नतना थपै थैदो अदम त खनजगे तो होय चिकलबा अहिंग से पोथाबा यादरे हाइबदो को हो अदु कना कना तामिनगदोइनो लाचा तलदो मयांगा अदगी काचिंगदगी नि अननिदा हत्तरक हाइपियो ललिता येंखम ललिता निंथौजम इबेमसा अदुगा अमना फावदे इमाम मेमा सिगा अदगी खगोम बंदगी इमा काइनोगा मनिंग काउरे खगोम बंदगी अमगा हत्तरगे सिगा थमता बाजे रगे नेबा होय थागचरी इसाई खुदोल तमजरगे मयाम पुना तामिनसी इदम जा रतनाना सकलिबा गुरुमियुम रतनाना सकपै इसाई सेमसन थिंगबाई जंगि मयेकदा छैरांगबा कॉपी इसाई खुदोल तमजगे मयाम पुना तामिनसी
sing ngashidi ning sing halle haukraba wari sing siglaba ahing se pothaba ngamdare inglaba thabal nangi nangal se maisa phaurakle ꯆꯥꯛ ꯁꯦ ꯈꯥꯡꯕ ꯋꯥꯔꯦ ꯈꯜꯂꯔꯣꯏ ꯍꯥꯏꯕꯁꯨ ꯉꯝꯗ ꯀꯥꯎꯔꯒꯦ ꯍꯥꯏꯕꯁꯨ ꯉꯝꯗ ꯀꯞꯂꯤ ꯃꯥꯒꯤ ꯋꯥꯈꯜꯗ ꯃꯩꯆꯥꯛ ꯁꯦ ꯈꯥꯡꯕ ꯋꯥꯔꯦ ꯈꯜꯂꯔꯣꯏ ꯍꯥꯏꯕꯁꯨ ꯉꯝꯗ ꯀꯥꯎꯔꯒꯦ ꯍꯥꯏꯕꯁꯨ ꯉꯝꯗ ꯀꯞꯂꯤ ꯃꯥꯒꯤ ꯋꯥꯈꯜꯗ ꯅꯤꯡꯁꯤꯡꯂꯛꯄꯗ ꯊꯃꯣꯏꯁꯦ ꯄꯨꯕ ꯉꯝꯗꯔꯦ ꯄꯨꯕ ꯉꯝꯗꯔꯦ ꯁꯤꯛꯂꯕ ꯑꯍꯤꯡꯁꯦ ꯄꯣꯊꯥꯕ ꯉꯝꯗꯔꯦ ꯊꯥꯕꯜ ꯅꯪꯒꯤ ꯅꯉꯥꯜꯁꯦ ꯃꯩꯁꯥ ꯐꯥꯎꯔꯛꯂꯦ ꯀꯔꯤꯒꯤ ꯊꯣꯔꯛꯂꯤ ꯑꯍꯤꯡꯁꯤꯗ ꯌꯦꯡꯅꯤꯡꯂꯤꯕꯔꯥ ꯑꯩꯒꯤ ꯅꯤꯡꯕ ꯀꯥꯏꯕꯁꯦ ꯑꯩꯒꯤ ꯅꯤꯡꯕ ꯀꯥꯏꯕꯁꯦ ꯊꯥꯒꯠꯆꯔꯤ ꯃꯌꯥꯝ ꯄꯨꯝꯅꯃꯛ ꯊꯧꯔꯝ ꯑꯁꯤꯗ ꯁꯔꯨꯛ ꯌꯥꯕꯤꯔꯤꯕ ꯇꯣꯉꯥꯟ ꯇꯣꯉꯥꯟꯕ ꯄ꯭ꯂꯦꯠꯐꯣꯔꯝꯁꯤꯡꯗ ꯃꯤꯠꯌꯦꯡ ꯇꯥꯕꯤꯔꯤꯕ ꯄꯨꯝꯅꯃꯛ ꯊꯥꯒꯠꯆꯔꯤ ꯊꯧꯔꯝ ꯑꯁꯤꯗ ꯁꯔꯨꯛ ꯌꯥꯕꯤꯔꯛꯄ ꯉꯁꯤꯒꯤ ꯂꯥꯏꯚ ꯆꯥꯠꯇ ꯂꯩꯕꯤꯔꯤꯕ ꯄꯥꯕꯨꯡ ꯖꯌꯟꯇ ꯀꯨꯃꯥꯔ ꯆꯦꯔꯣꯁꯣꯄꯇꯤ ꯗꯦꯕꯤꯌꯥꯗꯤ ꯀꯥꯔꯤꯃꯌꯨꯝ ꯃꯦꯗꯥꯝ ꯁꯨꯁꯤꯂꯥ ꯑꯣꯀ꯭ꯔꯝ ꯃꯦꯗꯥꯝ ꯁꯅꯥꯏꯕꯤ ꯋꯥꯈꯥꯗꯒꯤ ꯅꯥꯃꯩꯔꯥꯛꯄꯝ ꯁꯥꯔ ꯊꯣꯡꯂꯦꯟ ꯇꯔꯥꯝ ꯅꯧꯖꯔꯤ ꯄ꯭ꯔꯤꯇꯤ ꯌꯨꯝꯅꯥꯝ ꯇꯔꯥꯝ ꯅꯧꯖꯔꯤ ꯏꯃꯥꯃꯅꯤ ꯇꯣꯝꯕꯤ ꯑꯁꯦꯝ ꯊꯥꯒꯠꯆꯔꯤ ꯏꯆꯦ ꯅꯤꯇꯨꯂꯥꯏ ꯆꯦꯔꯣꯅꯤ ꯅꯤꯉꯣꯝꯕꯝ ꯅꯦꯅꯦ ꯃꯤꯝꯆꯥ ꯁꯒꯣꯜꯁꯦꯝ ꯇꯔꯥꯝ ꯅꯧꯖꯔꯤ ꯊꯧꯔꯝ ꯑꯁꯤꯗ ꯁꯔꯨꯛ ꯌꯥꯕꯤꯔꯛꯄ ꯀꯀꯥ ꯁꯃꯔꯦꯟꯗ꯭ꯔ ꯏꯃꯥꯕꯨꯇꯤ ꯕꯇꯤ ꯍꯤꯗꯥꯝ ꯁꯥꯔ ꯆꯤꯇꯔꯟꯖꯟ ꯋꯥꯏꯈꯣꯝ ꯁꯥꯔ ꯕꯤꯖꯣꯏ ꯇꯣꯡꯕ꯭ꯔꯝꯕꯨꯁꯨ ꯇꯔꯥꯝ ꯅꯧꯖꯔꯤ ꯁꯥꯟꯇꯤ ꯀꯣꯟꯊꯧꯖꯝ ꯊꯥꯒꯠꯆꯔꯤ ꯁꯥꯔ ꯔꯟꯕꯤꯔ ꯋꯥꯡꯈꯦꯝ ꯇꯔꯥꯝ ꯅꯧꯖꯔꯤ ꯆꯦ ꯂꯂꯤꯇꯥ ꯌꯦꯡꯈꯣꯝ ꯆꯦ ꯔꯣꯃꯤꯇꯥ ꯁꯅꯁꯝ ꯇꯔꯥꯝ ꯅꯧꯖꯔꯤ ꯔꯖꯤꯇꯥ ꯂꯩꯃ ꯇꯔꯥꯝ ꯅꯧꯖꯔꯤ ꯊꯧꯔꯝ ꯑꯁꯤꯗ ꯁꯔꯨꯛ ꯌꯥꯕꯤꯔꯛꯄ Oh, hello. ꯚ꯭ꯌꯨ ꯂꯥꯡꯊꯦꯟꯗꯒꯤ ꯄꯣꯂꯥꯗ. ꯂꯥꯡꯉꯊꯦꯟꯗꯒꯤ ꯏꯁꯩꯁꯦ ꯈꯜꯂꯛꯇꯦꯀꯣ ꯉꯍꯥꯟ ꯃꯔꯛ Oh, ꯑꯃꯗꯤ ꯈꯜꯂꯛꯑꯝꯃꯦ ꯑꯗꯣ ꯑꯃꯨꯛ ꯇꯣꯛꯈ꯭ꯔꯦ ꯍꯧꯖꯤꯛ oh, ꯉꯁꯤꯃꯨꯛ ꯏꯁꯩ ꯈꯟꯕꯤꯔꯦ ꯌꯥꯝ ꯅꯨꯡꯉꯥꯏꯖꯩ oh. ꯂꯥꯡꯉꯊꯦꯟꯁꯤꯗꯤ ꯈꯣꯡꯖꯣꯝꯒ ꯅꯛꯈ꯭ꯔꯕ ꯂꯝꯅꯦ ꯑꯗꯣ ꯀꯔꯤ ꯏꯁꯩ ꯈꯟꯕꯤꯒꯗꯣꯏꯅꯣ ꯀꯩꯅꯣꯒꯤ
파동네 아이디 누시루베 더바 나와템 솔레드로기 세이도 Numaitem Solendrogi, Padong ni Aidinu Shirwagi, Yam Pazabe, Saint Sar, Adokana Taminagani. 어 아토프디 합사로 이문 메뉴 카라 합사렇게 कविता प्रिंसिपा विजया अब अहुम जितंग हाचरगेस अहुम जिता वजरगेस मेडा Tagajari, say Kudol Tamzage, Meampuna Taminasi. Numaitem Solendrona Saglibe say. Fadok ni aidi nungsiruba nangi wakhalgi kay sumsanda aidi na itong satpani nang nagtalamba laikang lagi lambda lambido nangi tingkang donangi thawai sunangi hapchang sunangi ahobaroi bansu nangi fadok ni aidi nungsiruba nangi wakhalgi kay sumsangda sundrang nangi soraren aigi dilaite mafam ama aidi piklava ahingi tandanni ngalhan bangamde nangi thamon nandi thani nangni thawan mai salate nang thamoy pandabi niut pini nandi laini nandi huni ahaw baroi basu nangni Padok ni aidi nungsiruba nangi wakhalgi kay sumsangda bagi mi hoba nantagi wajai ngai bagi maram nang ne nang hangba panthungi nantani wang kapahaita sunang ni taibang sunang ni may suligla sunang ni nang shiva changba lan pham sunang ni hayengi khandabi nang gili chali aho baroi basu nang ni nang Padok ni aidi nungsiruba nangi wakhalgi kay sumsangda aidi na itong chatpani nang nathalamba laikang lagi lamda wakhalgi kay sumsangda laikang lagi lam
ꯊꯥꯒꯠꯆꯔꯤ ꯃꯌꯥꯝ ꯄꯨꯝꯅꯃꯛ ꯊꯧꯔꯝ ꯑꯁꯤꯗ ꯁꯔꯨꯛ ꯌꯥꯕꯤꯔꯤꯕ ꯇꯣꯉꯥꯟ ꯇꯣꯉꯥꯟꯕ ꯄ꯭ꯂꯦꯠꯐꯣꯔꯝꯁꯤꯡꯗ ꯃꯤꯠꯌꯦꯡ ꯇꯥꯕꯤꯔꯤꯕ ꯄꯨꯝꯅꯃꯛ ꯊꯥꯒꯠꯄ ꯐꯣꯡꯗꯣꯛꯆꯔꯤ ꯐꯦꯁꯕꯨꯛ ꯄꯦꯖꯇ ꯂꯩꯕꯤꯔꯤꯕ ꯁꯔ ꯕꯤꯃꯣꯜ ꯇꯈꯦꯜꯂꯝ ꯅꯤꯉꯣꯝꯕꯝ ꯇꯔꯥꯝ ꯅꯣꯛꯆꯔꯤ ꯁꯔ ꯔꯥꯙꯥ ꯂꯥꯏꯁ꯭ꯔꯝ ꯃꯟꯗꯂꯥꯜ ꯅꯣꯡꯃꯥꯏꯊꯦꯝ ꯒꯨꯗ ꯃꯣꯔꯅꯤꯡ ꯇꯔꯥꯝ ꯅꯣꯛꯆꯔꯤ ꯍꯧꯕꯤꯖꯝ ꯄ꯭ꯔꯤꯌꯥ ꯒꯨꯗ ꯃꯣꯔꯅꯤꯡ ꯊꯥꯒꯠꯆꯔꯤ ꯄꯨꯝꯅꯃꯛ ꯏꯕꯣꯝꯆꯥ ꯌꯨꯝꯅꯥꯝꯕꯁꯨ ꯇꯔꯥꯝ ꯅꯣꯛꯆꯔꯤ ꯃꯈꯥ ꯇꯥꯔꯛꯄ ꯀꯣꯂꯔ ꯂꯧꯈꯠꯆꯒꯦ ꯑꯗꯨꯒ ꯐꯦꯁꯕꯨꯛ ꯌꯨꯇ꯭ꯌꯨꯕꯇ ꯂꯩꯕꯤꯔꯤꯕ ꯁꯤꯡꯕꯁꯨ ꯇꯔꯥꯝ ꯅꯣꯛꯆꯔꯤ ꯅꯧꯅ ꯂꯦꯡꯁꯤꯟꯕꯤꯔꯛꯂꯤꯕ ꯄꯥꯕꯨꯡ ꯖꯌꯦꯟꯇ ꯀꯨꯃꯥꯔ ꯍꯧꯃꯜ ꯁꯣꯝ ꯒꯥꯡꯇꯦ ꯇꯔꯥꯝ ꯅꯣꯛꯆꯔꯤ ꯒꯨꯗ ꯃꯣꯔꯅꯤꯡ ꯅꯣꯔꯖꯤꯠ ꯈꯨꯃꯟ ꯇꯔꯥꯝ ꯅꯣꯛꯆꯔꯤ ꯁꯨꯁꯂꯥ ꯁꯨꯡꯀꯥꯝ ꯅꯨꯡꯁꯤꯕꯤ ꯃꯣꯏꯔꯥꯡꯊꯦꯝ ꯇꯔꯥꯝ ꯅꯣꯛꯆꯔꯤ ꯊꯧꯔꯝ ꯑꯁꯤꯗ ꯁꯔꯨꯛ ꯌꯥꯕꯤꯕ ꯁꯔꯟ ꯕꯤꯔꯋꯥꯡꯈꯦꯝꯕꯨꯁꯨ ꯇꯔꯥꯝ ꯅꯣꯛꯆꯔꯤ ꯇꯥꯎꯔꯦꯝ ꯏꯆꯟ ꯇꯔꯥꯝ ꯅꯣꯛꯆꯔꯤ ꯊꯥꯒꯠꯆꯔꯤ ꯃꯅꯤꯇꯣꯝꯕꯤ ꯃꯦꯗꯥꯝ ꯃꯅꯤꯇꯣꯝꯕꯤ ꯌꯨꯝꯅꯥꯝꯕꯨꯁꯨ ꯇꯔꯥꯝ ꯅꯣꯛꯆꯔꯤ ꯊꯥꯒꯠꯆꯔꯤ ꯄꯨꯝꯅꯃꯛꯄꯨ ꯃꯈꯥ ꯇꯥꯔꯛꯄ ꯀꯣꯂꯔ ꯑꯃꯨꯛ ꯂꯧꯈꯠꯆꯒꯦ ꯍꯜꯂꯣ ꯍꯜꯂꯣ ꯇꯔꯥꯝ ꯅꯣꯛꯆꯔꯤ ꯃꯤꯡ ꯂꯩꯐꯝ ꯍꯥꯏꯕꯤꯌꯨ ꯌꯦꯡꯕꯟ ꯃꯈꯥ ꯂꯩꯀꯥꯏꯗꯒꯤ ꯌꯨꯝꯅꯥꯝ ꯊꯣꯏꯕꯤ ꯑꯔꯦꯡꯕꯟꯗꯒꯤꯀꯣ ꯇꯥꯕꯤꯅꯤꯡꯕ ꯏꯁꯩ ꯀꯔꯤ ꯏꯁꯩꯅꯣ ꯍꯦꯟꯅ ꯁꯛꯄ ꯑꯋꯥꯏꯕ ꯃꯄꯨꯗꯣ ꯋꯥꯈꯜꯒꯤ ꯍꯧꯔꯛꯐꯝ ꯍꯥꯏꯕꯗꯤ ꯀꯅꯥ ꯀꯅꯥ ꯑꯗꯨꯝꯇ ꯇꯥꯕꯤꯒꯦ ꯀꯅꯥ ꯀꯅꯥ ꯇꯥꯃꯤꯟꯅꯒꯗꯣꯏꯅꯣ ꯍꯣꯏ ꯇꯥꯕꯤꯅꯤꯡꯕ ꯈꯔ ꯍꯥꯞꯆꯔꯛꯀꯦ ꯍꯣꯏ ꯑꯩꯒꯤ ꯏꯗꯣꯝꯆꯥ ꯃꯥꯏꯅꯤ ꯏꯃꯥꯟꯅꯕ ꯐꯗꯄꯤ ꯑꯗꯩ ꯕꯥꯂꯦꯁꯣꯔꯤ ꯑꯅꯤꯇꯥ ꯃꯧ ꯑꯅꯤ ꯑꯩ ꯃꯧ ꯑꯅꯤꯒ ꯍꯥꯞꯄꯒꯦ ꯀꯟꯆꯟ ꯏꯅꯥꯈꯣꯝꯕꯤ ꯏꯆꯥꯅꯨꯄꯤ ꯑꯅꯤꯒ ꯍꯥꯞꯆꯔꯛꯈꯤꯒꯦ ꯍꯣꯏ ꯏꯆꯥꯅꯨꯄꯤ ꯑꯍꯟ ꯍꯩꯔꯣꯛꯒ ꯑꯗꯒꯤ ꯏꯆꯤꯋꯥꯎꯒ ꯄꯤꯌꯥꯔꯤ ꯑꯗꯣ ꯏꯁꯨ ꯅꯨꯄꯤ ꯖꯦꯂꯅꯕꯁꯤꯡ ꯍꯥꯞꯆꯔꯒꯦ ꯊꯥꯒꯠꯆꯔꯤ ꯏꯁꯩ ꯈꯨꯗꯣꯜ ꯇꯝꯖꯔꯛꯑꯒꯦ ꯋꯥꯍꯣꯡ ꯔꯦꯗꯤꯑꯣ ꯇꯥꯔꯤꯕ ꯀꯣꯂꯔ ꯄꯨꯝꯅꯃꯛꯀꯤ ꯇꯥꯃꯤꯟꯅꯖꯔꯒꯦ ꯊꯥꯒꯠꯆꯔꯤ ꯏꯁꯩ ꯈꯨꯗꯣꯜ ꯇꯝꯖꯔꯛꯑꯒꯦ ꯃꯌꯥꯝ ꯄꯨꯟꯅ ꯇꯥꯃꯤꯟꯅꯁꯤ ꯊꯦꯡꯛ ꯌꯨ ꯋꯦꯜꯀꯝ ꯋꯥꯈꯜꯒꯤ ꯍꯧꯔꯛꯐꯝ ꯑꯣꯏꯕꯅ ꯅꯣꯡꯃꯇꯁꯨ ꯀꯥꯎꯗ꯭ꯔꯕ ꯅꯍꯥꯛꯄꯨ ꯑꯩꯅ ꯀꯔꯝꯅ ꯅꯤꯡꯁꯤꯡꯒꯅꯤ ꯆꯥꯡꯌꯦꯡ ꯇꯧꯒꯦ ꯈꯜꯂꯗꯨꯅ 이밋 ꯑꯁꯦ 우실러버수 넌뜨기 서tâm 우리와 더모이다 로뚜라 레이크라바 तनिकला थवालता नोंग मदोल मबेमा थाजनी पुकनिंग वारक विलै चिलना थमोईगी सक्तम सिंह येक्लरी तगु तनिकला थवालता नोंग मदोल मबेमा थाजनी पुकनिंग वारक
ꯈꯜꯂꯗꯨꯅ ꯑꯍꯤꯡꯁꯤꯒꯤ ꯐꯖꯔ ꯁꯛꯇꯝꯁꯤꯡ ꯃꯄꯨꯡ ꯐꯥꯍꯟꯕꯤꯔꯔꯣ ꯅꯍꯥꯛꯅ ꯊꯔꯛꯄ ꯁꯝꯂꯥꯡꯅ ꯑꯩꯒꯤ ꯈꯖꯥꯏꯗ ꯊꯦꯡꯂꯛꯄ ꯍꯥꯏꯊꯔꯛꯄ ꯁꯝꯂꯥꯡꯅ ꯑꯩꯒꯤ ꯈꯖꯥꯏꯗ ꯊꯦꯡꯂꯛꯄ ꯀꯣꯛꯂꯔꯣꯏꯗꯕ ꯅꯪꯒꯤ ꯁꯛꯇꯝꯒꯤ ꯃꯆꯨꯁꯤꯡ ꯑꯩꯒꯤ ꯊꯃꯣꯏꯗ ꯍꯟꯖꯤꯟ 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 ꯁꯪꯈꯔꯦ kayam kuina ngai koge wakhalgi haurakfam oibana nongmatasu kaudravana haku aina karamna ningsingani ꯆꯥꯡꯌꯦꯡ ꯇꯧꯒꯦ ꯈꯜꯂꯗꯨꯅ ꯏꯃꯤꯠ ꯑꯁꯦ ꯎꯏꯁꯤꯜꯂꯕꯁꯨ ꯅꯪꯇꯒꯤ ꯁꯛꯇꯝꯅꯤ ꯎꯔꯤꯕ ꯅꯪꯇꯒꯤ ꯁꯛꯇꯝꯅꯤ ꯎꯔꯤꯕ ꯊꯥꯒꯠꯆꯔꯤ ꯃꯌꯥꯝ ꯄꯨꯝꯅꯃꯛ ꯊꯧꯔꯝ ꯑꯁꯤꯗ ꯁꯔꯨꯛ ꯌꯥꯕꯤꯔꯤꯕ ꯇꯣꯉꯥꯟ ꯇꯣꯉꯥꯟꯕ ꯄ꯭ꯂꯦꯠꯐꯣꯝꯁꯤꯡꯗ ꯃꯤꯠꯌꯦꯡ ꯇꯥꯕꯤꯔꯤꯕ ꯄꯨꯝꯅꯃꯛ ꯊꯥꯒꯠꯄ ꯐꯣꯡꯗꯣꯛꯆꯔꯤ ꯅꯧꯅ ꯂꯦꯡꯁꯤꯟꯕꯤꯔꯛꯂꯤꯕ ꯄꯨꯝꯅꯃꯛꯄꯨꯁꯨ ꯇꯔꯥꯝꯅ ꯑꯣꯛꯆꯔꯤ ꯑꯅꯨꯔꯥꯙꯥ ꯃꯉꯥꯡ ꯇꯔꯥꯝꯅ ꯑꯣꯛꯆꯔꯤ ꯃꯦꯗꯥꯝꯕꯨꯁꯨ ꯃꯥꯂꯦꯝ ꯉꯥꯟꯕ ꯂꯩꯃꯄꯣꯛꯄꯝ ꯇꯔꯥꯝꯅ ꯑꯣꯛꯆꯔꯤ ꯁꯔꯨꯕꯝ ꯏꯃꯥꯇꯦꯁ ꯃꯂꯥꯕꯨꯁꯨ ꯇꯔꯥꯝꯅ ꯑꯣꯛꯆꯔꯤ ꯊꯥꯒꯠꯆꯔꯤ ꯁꯥꯔ ꯆꯤꯇꯔꯟꯖꯟ ꯋꯥꯏꯈꯣꯝ ꯏꯕꯨꯡꯉꯥꯡꯉꯣ ꯃꯅꯤꯄꯨꯔ ꯇꯔꯥꯝꯅ ꯑꯣꯛꯆꯔꯤ ꯏꯃꯥ ꯒꯨꯅꯦꯁꯣꯔꯤ ꯔꯥꯖꯀꯨꯃꯥꯔꯤ ꯏꯆꯦꯕꯦꯝ ꯆꯥꯅꯤꯡ ꯊꯧꯖꯝ ꯇꯔꯥꯝꯅ ꯑꯣꯛꯆꯔꯤ ꯆꯦꯕ꯭ꯔꯖꯦꯁꯣꯔꯤ ꯇꯈꯦꯜ ꯆꯪꯕꯝ ꯇꯔꯥꯝꯅ ꯑꯣꯛꯆꯔꯤ ꯊꯧꯔꯝ ꯑꯁꯤꯗ ꯁꯔꯨꯛ ꯌꯥꯕꯤꯔꯛꯄ ꯐꯦꯁꯕꯨꯛ ꯄꯦꯖꯇ ꯂꯩꯕꯤꯔꯤꯕ ꯄꯨꯝꯅꯃꯛꯄꯨꯁꯨ ꯇꯔꯥꯝꯅ ꯑꯣꯛꯆꯔꯤ ꯅꯍꯥꯛꯄꯝ ꯖꯨꯂꯤꯌꯥ ꯇꯔꯥꯝꯅ ꯑꯣꯛꯆꯔꯤ ꯅꯧꯅ ꯂꯦꯡꯁꯤꯟꯕꯤꯔꯛꯄ ꯔꯥꯙꯤꯀꯥ ꯆꯅꯤꯂꯥꯡꯕꯝ ꯇꯔꯥꯝꯅ ꯑꯣꯛꯆꯔꯤ ꯍꯜꯂꯣ ꯇꯥꯖꯔꯤ ꯃꯤꯡ ꯂꯩꯐꯝ ꯍꯥꯏꯕꯤꯌꯨ ꯈꯥꯡꯉꯕꯣꯛꯇꯩꯅꯦ ꯃꯤꯡ ꯀꯔꯤ ꯀꯧꯕꯤꯕꯒꯦ ꯁꯕꯤꯇꯥ ꯀꯧꯋꯦ ꯁꯨꯕꯤꯇꯥ ꯀꯧꯋꯦ ꯃꯦꯗꯥꯝ ꯑꯥꯎ ꯀꯔꯤ ꯏꯁꯩ ꯈꯟꯕꯤꯗꯣꯏꯅꯣ ꯀꯔꯤ ꯊꯥꯗ ꯂꯥꯛꯎꯒꯦ ꯍꯥꯏꯕꯗꯣ ꯁꯛꯈꯪꯗꯕ ꯐꯤल्मꯗꯒꯤꯀꯣ ꯍꯣꯏ ꯀꯅꯥ ꯀꯅꯥ ꯇꯥꯃꯤꯟꯅꯒꯗꯣꯏꯅꯣ ꯂꯥꯏꯆꯥꯗ ꯂꯩꯕꯤꯔꯤꯕꯁꯤꯡ ꯑꯗꯨꯒ ꯃꯤꯁ ꯌꯥꯎꯅ ꯇꯥꯖꯔꯁꯅꯨ ꯇꯥꯖꯔꯁꯅꯣ
Tazaro sa dumay siya ni. Ada di isay kudol tamagi. Mati masakbay kudong jabalay gadro. ꯑꯩꯗꯤ ꯄꯥꯝꯗꯤ ꯄꯥꯝꯃꯦ ꯑꯗꯣ ꯍꯩꯗꯤ ꯍꯩꯇꯦꯗ Is ngangang ganida. ꯃꯊꯪꯗ ꯑꯣꯏꯅ ꯉꯥꯡꯖꯔꯒꯦꯗ Ngang base mi laitringay dadi ngangam daw mali madam se. ꯍꯣꯏ ꯑꯗꯨꯕꯨꯗꯤ ꯆꯨꯝꯃꯦ ꯑꯗꯨ ꯉꯁꯤꯗꯤ ꯄꯥꯈꯠꯄꯅ ꯀꯩꯅꯣꯝ ꯇꯧꯋꯤꯗ ꯏꯁꯥꯁꯦ Hoy hoy adudi isay kudol tamagi ko. Hoy. Mayam po na taminarasi. ꯍꯣꯏ Sa khangdaba film dagi Pusparani amdi Ramesandrani po na sagminari ba isay. No maitem ibom sagi may ta birmangon may kwalagi may ta no maitem ibom sana serang ba isay. करी थाद लाओगे मेरा थाद लाक्सिरा करी थाद लाओगे मेरा थाद लाक्सिरा भाइरेन थाद लाऊरा बोरबार तो नाइजरी करी थाद लाओगे मेरा थाद लाक्सिरा कालिन मैसा लांद्रिङै इङा नोंजु नंद्रिङै नाइजरमगे लाइरा संग काउबिगनु पामुबी नंबु आइदुना नोंगौ बिसेक्लागुम आईगी इतौना नोंगिन सेगला ओइरनी सिंगना परई थादोगलोने सिंगना वाखल थादोगलोने आईना लेपिए इंगिल थाशु पामजेदी लंगबल थाशु पत्मेदी
naisira ingil thashu pamjedi langbal thashu patmedi Pailen thada lagura borbar to naisiri kundulirang shat pakaya ningol pupina khunda jai Thagachari myam pomnamak tharamashida saruk ya biriba tongan platform sangda mjang ta biriba pomnamak iche setup di maibam taram nokchari mabe mala konsam sardanan joy kangabam taram nokchari gitarani saikom taram nokchari tharamashida saruk ya birapa Facebook page da laibiriba pomnamak pasu taram nokchari gulab kaisham good morning mingyam phajaye sar gulab se gulab ais damsagi kari haiba damsagi alfia good morning Nakpam Julia taram nokchari amukahana hello Hello, taram nokchari ming lai from haibiu Nupok siya may digi asata. kari isay kanbi gadoino Akun ba manigi Roshidinaga sadaan daga sakoda. Adu unta tayo. Rosibinaga sa danandaga sakpa kari isay no No ready may song daw do. ngaurabi maitong ado kana tamin na gadoino Kami na je aygi na dasu adigi naubi indom cha santigla. Ashi dang taja. say kudol tamzara gitili miyam puna taminarasi sadananda madi rosibina ani puna sakminari bay say romi may tegi may tatumba tangjam na sirang bay say Naurabi mai thongi angangba khajai chumthangu ngamjana koliba pisum ani lurabalai jadagi helibi nangi misna anina luna tumin yang lapadi kari pau khongo chaliba Ningal oy bigi manatni luna tumin ginjaba wahang suhang jekhi de pau khong su chan jekhi de laushing leiba pa khango nungshina ta tau biranu thabal da urum thi jani nungshi mai shalang jani nungshi mai shalang jani nuja koloi ta khelai onthok na bu pakchaida leirang ta khelaina khamban jabini hainam leinam yeliba bashantagi malang fa natawla kalakuna nujai na chok kelhalli pakhang ko loi mang
ꯃꯤꯠ ꯎꯏꯁꯤꯜꯂꯣ ꯀꯩꯅꯣꯝ ꯍꯥꯏꯒꯦ ꯑꯦ ꯀꯔꯤꯒꯤ ꯇꯜꯂꯤꯆꯣ ꯐꯔꯦ ꯑꯗꯨ ꯑꯣꯏꯔꯗꯤ ꯑꯩ ꯅꯨꯖꯥ ꯅꯪꯒꯤ ꯅꯥꯀꯥꯗ ꯑꯃꯨꯛ ꯍꯟꯅ ꯌꯦꯠꯂꯔꯣꯏ ꯎꯅ ꯍꯧꯕ ꯑꯣꯏꯅ ꯆꯥꯎꯕ ꯈꯣꯅ ꯍꯧꯕ ꯈꯝꯕꯜꯖꯥꯎ ꯅꯇꯧ ꯌꯦꯡꯒꯦ ꯂꯛꯅꯕꯅꯤ ꯅꯇꯧ ꯌꯦꯡꯒꯦ ꯂꯛꯅꯕꯅꯤ ꯊꯋꯥꯏꯁꯨ ꯍꯛꯆꯥꯡꯁꯨ ꯅꯍꯥꯛꯀꯤꯅꯤ ꯅꯍꯥꯛꯀꯤ ꯑꯩꯁꯨ ꯈꯪꯉꯤ ꯄꯥꯝꯃꯨꯕꯤ ꯅꯪꯅ ꯁꯥꯎꯕ ꯎꯅꯤꯡꯗꯨꯅ ꯑꯩꯁꯨ ꯑꯗꯨꯛꯂꯛꯅꯕꯅꯤ ꯂꯪꯖꯈꯤꯕ ꯏꯔꯥꯜꯁꯤꯡ ꯉꯥꯛꯄꯤꯌꯨꯀꯣ ꯅꯨꯡꯁꯤꯕꯤ ꯉꯥꯛꯄꯤꯌꯨꯀോ ꯅꯨꯡꯁꯤꯕꯤ ꯉꯧꯔꯕꯤ ꯃꯥꯏꯊꯣꯡꯒꯤ ꯑꯉꯥꯡꯕ ꯈꯖꯥꯏ ꯆꯨꯝꯊꯥꯡꯕꯨ ꯉꯝꯖꯅ ꯀꯣꯜꯂꯤꯕ ꯄꯤꯁꯨꯝ ꯑꯅꯤ ꯂꯨꯔꯕ ꯂꯥꯏꯖꯗꯒꯤ ꯍꯦꯜꯂꯤꯕꯤ ꯅꯪꯒꯤ ꯃꯤꯠꯅ ꯑꯅꯤꯅ ꯂꯣꯟꯅ ꯇꯨꯃꯤꯟ ꯌꯦꯡꯂꯛꯄꯗꯤ ꯀꯔꯤ ꯄꯥꯎꯈꯣꯡꯅꯣ ꯆꯜꯂꯤꯕ ꯊꯥꯒꯠꯆꯔꯤ ꯃꯌꯥꯝ ꯄꯨꯝꯅꯃꯛ ꯊꯧꯔꯝ ꯑꯁꯤꯗ ꯁꯔꯨꯛ ꯌꯥꯕꯤꯔꯤꯕ ꯃꯦꯗꯥꯝ ꯑꯅꯤꯇꯥ ꯔꯥꯖꯀꯨꯃꯥꯔꯤ ꯒꯨꯗ ꯃꯣꯔꯅꯤꯡ ꯂꯣꯏꯗꯣꯔꯦ ꯏꯁꯩ ꯑꯃꯇꯪ ꯉꯥꯏꯔꯦ ꯄꯤꯌꯥ ꯃꯉꯥꯡ ꯇꯔꯥꯝ ꯅꯣꯛꯆꯔꯤ ꯕꯨꯡ ꯕꯤꯁꯦꯁꯣꯔ ꯊꯥꯡꯖꯝꯕꯨꯁꯨ ꯇꯔꯥꯝ ꯅꯣꯛꯆꯔꯤ ꯁꯨꯟꯗꯔꯤ ꯃꯥꯏꯕꯝ ꯃꯦꯗꯥꯝꯕꯨꯁꯨ ꯇꯔꯥꯝ ꯅꯣꯛꯆꯔꯤ ꯏꯃꯥ ꯀꯨꯟꯖꯦꯁꯣꯔꯤ ꯅꯃꯤꯇꯥ ꯗꯦꯕꯤ ꯊꯥꯒꯠꯆꯔꯤ ꯄꯨꯝꯅꯃꯛꯄꯨ ꯍꯜꯂꯣ ꯑꯃꯦꯟ ꯃꯤꯡ ꯂꯩꯐꯝ ꯍꯥꯏꯕꯤꯌꯨ ꯀꯩꯅꯣ ꯄꯨꯈꯥꯎ ꯂꯩꯇꯥꯟ ꯄꯣꯛꯄꯤ ꯃꯤꯡꯅ ꯅꯍꯥꯛꯄꯝ ꯈꯣꯏꯗꯥꯕ ꯅꯍꯥꯛꯄꯝ ꯈꯣꯏꯗꯥꯕ ꯑꯁ ꯀꯅꯥꯅ ꯊꯣꯟꯕꯤꯔꯤꯅꯣ ꯍꯥ ꯀꯅꯥꯅ ꯊꯣꯟꯕꯤꯔꯤꯅꯣ ꯃꯤꯡꯁꯦ ꯃꯌꯥꯝꯅ ꯈꯣꯏꯗꯥꯖꯩꯑꯅ ꯀꯩꯅꯣ ꯇꯧꯕ ꯈꯣꯏꯗꯥꯕ ꯊꯝꯕꯤꯌꯨ ꯑꯗꯨꯗꯤ ꯂꯩꯁꯥꯕꯤ ꯃꯆꯥꯅꯒ ꯀꯧꯔꯛꯑꯁꯤ ꯗꯥ ꯈꯣꯏꯗꯥꯕ ꯀꯥꯏꯅ ꯀꯧ ꯇꯥꯔꯦꯀꯣ ꯑꯁ ꯑꯗꯨꯗꯤ ꯇꯜꯂꯤꯗ ꯑꯩ ꯅꯨꯄꯤꯗꯤ ꯀꯌꯥ ꯀꯩꯅꯣ ꯇꯧꯗꯦ ꯀꯧꯔꯛꯀꯗꯣꯏꯅꯤ ꯀꯩꯅꯣ ꯗꯗꯥ ꯈꯣꯏꯗꯥꯕꯅ ꯑꯗꯨ ꯀꯩ ꯏꯁꯩ ꯈꯟꯕꯤꯗꯣꯏꯅꯣ ꯑꯩ ꯔꯝꯕꯤꯔ ꯊꯧꯅꯥꯒꯤ ꯂꯥꯞꯅ ꯇꯥꯝꯅꯔꯒ ꯀꯩꯅꯣ ꯇꯧꯕꯗꯣ ꯍꯦꯂꯤ ꯅꯨꯡꯁꯤꯕ ꯀꯅꯥ ꯀꯅꯥ ꯁꯦꯜꯂꯤ ꯇꯥꯃꯤꯟꯅꯒꯗꯣꯏꯅꯣ ꯅꯨꯡꯁꯤꯕꯗꯣ ꯀꯅꯥ ꯀꯅꯥ ꯇꯥꯃꯤꯟꯅꯒꯗꯣꯏꯅꯣ ꯑꯩꯒꯤ ꯁꯥꯔꯀꯜꯗ ꯂꯩꯔꯤꯕ ꯑꯩꯒꯤ ꯐ꯭ꯔꯦꯟꯁꯤꯡ ꯏꯅꯥꯎꯄꯥ ꯏꯌꯥꯝꯕꯁꯤꯡ ꯃꯌꯥꯝ ꯄꯨꯂꯞ ꯊꯃꯣꯏ ꯀꯥꯏꯔꯕ ꯀꯥꯡꯕꯨꯈꯩ ꯄꯨꯂꯞ ꯇꯥꯃꯤꯟꯅꯒꯦ ꯇꯧꯕꯅꯦ ꯍꯣꯏ ꯊꯃꯣꯏ ꯀꯥꯏꯕꯁꯤꯡꯗ ꯗꯦꯗꯤꯀꯦꯠ ꯇꯧꯖꯒꯦꯕꯀꯣ ꯎꯝ ꯑꯗꯨꯗꯤ ꯏꯁꯩ ꯈꯨꯗꯣꯜ ꯇꯝꯖꯔꯛꯑꯒꯦꯀꯣ ꯃꯌꯥꯝ ꯑꯥꯎ ꯄꯨꯟꯅ ꯇꯥꯃꯤꯟꯅꯁꯤ ꯎꯝ ꯈꯣꯏꯗꯥꯕꯒꯤ ꯏꯁꯩ ꯈꯨꯗꯣꯜ ꯇꯝꯖꯒꯦ ꯍꯧꯈ꯭ꯔꯕ ꯃꯇꯝꯗꯣ ꯅꯤꯡꯁꯤꯡꯂꯨꯔ
थागचरी इसै अरोइबे इसैनी नुंसिबे सहिगल तराम नोकचरी नेने साबित्री लाइटोंजम लोइरम दाइजदा याउबिर ए मारोस मनी यमद्रेम बम्बसु तराम नोकचरी थागचरी पुमनमकपु मखा तारक पथरमदा नुंती फोंगलिबा पाउसे सिंगदगी लौथोकचबा मरोइबा पाउ अमुक तामिनसी राशिफल मतम मतमगी वाफम ngasi thauram asibu mapung phan biriba amadi tongan tongan ba platform singda mideng ta biriba pumnamakpo nirmala thangjamna ta biriba amadi mideng ta biriba singbo khurumjari Hyundai car gi show amata haure haukiba September gi tang kungani thoi English singani kunga manga Hyundai gi car gi show ama Wangjing dagina Karimbikok dagina Hairok Melay Tampak Pawagi Manungda Hariba Hyundai gi show asi tahobani Kanaguma Pukchan Chawbasina Kunbirabadi Audition Kaisam